ꯃꯌꯥꯝ, ꯑꯩꯈꯣꯏ ꯉꯁꯤ ꯚꯟꯗ꯭ꯔꯥ ꯆꯥꯅꯔꯅꯤ ꯑꯉꯥꯡꯒꯤ꯫ ꯑꯗꯣ ꯑꯉꯥꯡꯁꯤꯡꯁꯦ ꯌꯦꯟ ꯆꯥꯒꯦ, ꯌꯦꯟ ꯆꯥꯒꯦꯅ ꯂꯣꯏꯔꯦ꯫ ꯑꯩꯈꯣꯏ ꯕꯩꯆꯥꯁꯨ ꯂꯩꯔꯤꯉꯩꯗ ꯆꯥꯊꯣꯛꯑꯅꯤ꯫ ꯌꯦꯡꯉꯨꯅꯦ꯫ ꯃꯣꯏ ꯒꯦꯝ ꯁꯥꯟꯅꯔꯤ꯫ ꯑꯃ ꯀꯥꯆꯤꯟꯗ ꯂꯩꯔꯦ, ꯑꯃꯅ ꯁꯤꯗ꯫ ꯀꯥꯏꯗ ꯐꯝꯃꯒ ꯁꯥꯟꯅꯩꯅꯣ ꯌꯦꯡꯉꯨ꯫ ꯈꯤꯔꯀꯤꯗ ꯐꯝꯃꯒ ꯁꯥꯟꯅꯔꯤꯕ ꯌꯦꯡꯉꯨ꯫ ꯑꯃꯅ ꯑꯥꯗ ꯂꯩꯔꯦ꯫ ꯃꯣꯏ ꯒꯦꯝꯗ ꯉꯥꯎꯅꯈꯔꯦ꯫ ꯑꯗꯣ ꯌꯦꯟꯁꯨ ꯄꯣꯔꯛꯑꯦ, ꯌꯦꯡꯍꯜꯂꯛꯀꯦ꯫ ꯌꯦꯟ ꯂꯩꯔꯨꯔꯦ ꯏꯀꯨꯕꯣꯛꯅ꯫ ꯅꯨꯡꯁꯥ ꯁꯥꯗꯣꯔꯦ꯫ 12ꯗ ꯑꯣꯏꯅ ꯄꯤꯖꯔꯅꯤ꯫ ꯃꯣꯏ ꯄꯤꯖ ꯂꯣꯏꯔꯒ ꯑꯩꯈꯣꯏ ꯚꯤꯈꯥꯅꯤ ꯆꯠꯇꯣꯏꯅꯤ ꯅꯨꯡꯊꯤꯟꯗ꯫ ꯀꯥꯏ ꯌꯦꯡꯒꯦ? ꯌꯥꯎꯔꯣꯏ ꯍꯥꯏꯕ? ꯃꯔꯤꯕꯨ ꯁꯨꯔꯛꯄ꯭ꯔꯣ? ꯏꯀꯨꯕꯣꯛꯅ ꯂꯨꯄꯥ 30, 30 ꯄꯤꯔꯛꯑꯣ ꯍꯥꯏ꯫ ꯊꯣꯛꯇꯣꯛꯄ ꯉꯝꯗꯔꯦ꯫ ꯀꯤꯁꯤꯁꯦ ꯃꯈꯨꯠ ꯑꯅꯤꯅ ꯂꯧꯊꯣꯛꯇ꯭ꯔꯗꯤ ꯌꯥꯔꯣꯏ꯫ ꯐꯖꯅ ꯀꯤꯟꯁꯜꯂꯦ꯫ ꯑꯩ ꯁꯣꯝꯗ ꯑꯝꯐꯥꯎ ꯁꯣꯝꯗ ꯂꯩꯇꯔꯦ꯫ ꯑꯩ ꯍꯌꯦꯡ ꯄꯣꯠ ꯂꯥꯛꯇꯣꯏꯅꯤ꯫ ꯑꯗꯨꯒꯩꯅꯦ ꯑꯩꯅ ꯇꯧꯔꯤꯁꯦ ꯍꯧꯖꯤꯛ꯫ ꯌꯦꯟ ꯃꯈꯣꯡ ꯑꯅꯤ ꯈꯛꯇꯪ ꯁꯨꯔꯦ꯫ ꯑꯣ, ꯑꯃꯈꯛ ꯃꯄꯨꯝ ꯑꯃ꯫ ꯑꯣ, ꯑꯣ꯫ ꯀꯥꯏꯗ ꯊꯣꯡꯗꯣꯏꯕ? ꯁꯪꯒꯣꯏꯗ꯫ ꯍꯣꯏꯅꯦ, ꯎꯔꯨꯝꯗ ꯊꯣꯡꯉꯨ, ꯅꯨꯡꯁꯥ ꯁꯥꯏꯌꯦꯕ꯫ ꯆꯥꯎꯔꯦ ꯌꯦꯟꯁꯤꯗꯤꯀꯣ꯫ ꯑꯆꯧꯕ ꯌꯦꯟꯗꯨꯅꯤ꯫ ꯑꯩꯅ ꯄꯨꯔꯛꯄ ꯑꯃ ꯃꯉꯛꯁꯝꯁꯤꯡꯗꯣ ꯍꯨꯏꯗ ꯄꯤꯖꯈ꯭ꯔꯣꯅ꯫ ꯑꯃꯗꯗꯤ ꯂꯩꯌꯦꯕ ꯑꯩꯒꯤ꯫ ꯎꯆꯦꯛꯇꯣ ꯂꯩꯔꯕꯣ? ꯎꯆꯦꯛꯇꯣ ꯂꯩꯇꯦ꯫ ꯎꯆꯦꯛꯇꯣ ꯑꯝꯇ ꯂꯩꯕꯤꯔꯛꯑꯣ ꯍꯥꯏꯒꯦ ꯑꯩꯈꯣꯏꯗ꯫ ꯈꯪꯗꯦ ꯑꯗꯨꯗꯤ꯫ ꯂꯨꯄꯥ 10 ꯂꯩꯔꯝꯒꯅꯤ ꯍꯥꯏꯇꯥꯔꯦ꯫ ꯌꯦꯟ ꯆꯥꯝꯍꯧꯔꯦ꯫ ꯑꯩꯅ ꯍꯧꯖꯤꯛ ꯇꯤꯜꯍꯧ ꯆꯅꯝ ꯁꯦꯝꯕ ꯂꯥꯛꯏ꯫ ꯇꯤꯜꯍꯧ ꯆꯅꯝ ꯁꯦꯝꯃꯒꯦ꯫ ꯅꯨꯡꯁꯥꯁꯨ ꯕꯪ ꯕꯪ ꯁꯥꯔꯦ꯫ ꯂꯥꯡꯕꯅ ꯂꯣꯏꯔꯦ ꯍꯧꯖꯤꯛ꯫ ꯃꯌꯥꯝ ꯁꯤ ꯂꯩꯔꯦ, ꯁꯤ ꯁꯦꯝꯃꯛꯀꯦ ꯑꯩ ꯍꯧꯖꯤꯛꯀꯣ꯫ ꯌꯥꯝ ꯇꯤꯜꯍꯧ ꯁꯣꯏꯕꯗ ꯌꯥꯝ ꯀꯞꯄꯤꯁꯦ ꯌꯦꯡꯉꯣ꯫ ꯃꯤꯠ ꯊꯨꯞꯄꯅ ꯂꯣꯏꯔꯦ꯫ ꯁꯝꯁꯤꯁꯨ ꯀꯪꯗ꯭ꯔꯤ, ꯁꯝꯁꯤꯁꯨ꯫ ꯀꯣꯛ ꯂꯨꯊꯣꯛꯏꯅꯦ ꯉꯁꯤꯗꯤ꯫ ꯁꯤꯅ ꯑꯃꯨꯛ ꯁꯨꯗꯣꯏꯕ, ꯍꯧꯖꯤꯛ ꯁꯨꯅ ꯆꯥꯝꯅ ꯔꯦꯗꯤꯗ ꯄꯤꯗꯣꯏꯅꯤ ꯑꯩꯈꯣꯏ ꯏꯆꯦꯃꯟꯗ꯫ ꯃꯥ ꯃꯩ ꯍꯧꯒꯠꯈ꯭ꯔ ꯃꯥꯜꯂꯦ꯫ ꯀꯞ ꯀꯞꯅ ꯍꯤꯟꯖꯥꯡ ꯁꯦꯝꯕ ꯍꯥꯏꯗꯨꯅꯤ꯫ ꯏꯅꯦꯝꯕꯣꯛꯀꯤ ꯉꯥ ꯂꯧꯔꯦ, ꯀꯦꯖꯤ ꯃꯈꯥꯏ ꯑꯃ꯫ ꯍꯤꯂꯣꯟ ꯑꯣꯏꯅ ꯂꯧꯔꯦ ꯃꯥꯒꯤꯗꯤ꯫ ꯉꯍꯥꯟꯃꯨꯛꯀꯤ ꯈꯥꯃꯦꯟ ꯑꯁꯤꯟꯕꯤ ꯑꯁꯪꯕꯗꯣ ꯂꯩꯔꯤ꯫ ꯁꯨꯃꯥꯏꯅ ꯇꯧꯔ ꯊꯣꯡꯉꯅꯤ꯫ ꯁꯤꯅ ꯏꯃꯨꯡꯗ ꯊꯣꯡꯉꯅꯤ꯫ ꯇꯣꯝꯕꯤꯅ ꯑꯩ ꯆꯥꯛ ꯊꯥꯡꯒꯠꯂꯦ꯫ ꯏꯆꯦꯃꯟ ꯃꯄꯥꯟꯗ ꯀꯩ ꯇꯧꯔꯤꯒꯦ ꯌꯦꯡꯁꯤꯂꯣ꯫ ꯁꯥꯟꯅꯔꯤꯔꯥ, ꯇꯨꯝꯃꯤꯔꯥ, ꯊꯣꯡꯉꯤꯔꯥ? ꯀꯥꯏ ꯆꯠꯈ꯭ꯔꯦ? ꯐꯤ ꯈꯜꯂ ꯊꯣꯡꯉꯦ ꯑꯩꯈꯣꯏ ꯏꯆꯦꯃꯟ꯫ ꯀꯃꯥꯏꯅ ꯈꯜꯂꯤꯕ? ꯑꯦ, ꯌꯥꯝ ꯍꯩꯅ ꯈꯜꯂꯤꯅꯦ꯫ ꯑꯣ, ꯑꯣ꯫ ꯏꯆꯦꯃꯟ ꯊꯣꯡꯕ ꯂꯣꯏꯔꯦ꯫ ꯆꯥꯛ ꯈꯥꯏꯗꯣꯛꯑꯒꯦ꯫ ꯕꯪ ꯕꯪ ꯁꯥꯔꯤ, ꯐꯦꯟ ꯊꯥꯒꯦ, ꯉꯥꯏꯍꯥꯛꯇꯪ ꯏꯪꯍꯟꯒꯦ꯫ ꯃꯩꯈꯨ ꯀꯥꯔꯤ꯫ ꯍꯪꯗꯣ꯫ ꯑꯃ ꯄꯤꯔꯛꯑꯣ, ꯑꯩ ꯅꯝꯒꯦ꯫ जिसकी माँ होती है वो सब्सक्राइब करे। ꯌꯥꯎꯁꯪꯒꯤ ꯚꯟꯗꯥ ꯆꯠꯅꯔꯦ꯫ ꯑꯁꯤꯒ ꯕꯩꯆꯥ ꯂꯩꯔꯦ, ꯁꯅꯥ, ꯆꯟ, ꯅꯅꯥꯎꯕ ꯃꯣꯏ ꯚꯟꯗꯥ ꯆꯠꯅꯔꯦ꯫ ꯆꯥꯕ ꯍꯧꯔꯦ ꯑꯩꯈꯣꯏꯁꯨ꯫ ꯃꯩ ꯍꯥꯞꯄꯒꯦ꯫ ꯅꯣꯏꯕꯥꯅꯤꯒꯤ ꯏꯁꯤꯡ ꯄꯨꯟꯅ ꯊꯛꯃꯤꯟꯅꯔꯣ꯫ ꯍꯥꯎꯕ꯭ꯔꯣ ꯖꯦꯟ ꯊꯣꯡꯕ? ꯕꯆꯥ, ꯍꯥꯎꯕ꯭ꯔꯣ? ꯃꯣꯔꯣꯛ ꯁꯥꯕ꯭ꯔꯥ? ꯃꯣꯔꯣꯛꯇꯤ ꯌꯥꯝ ꯍꯥꯞꯇꯕꯅꯤ꯫ ꯃꯣꯔꯣꯛ ꯁꯥꯕ꯫ ꯅꯥꯄꯤꯗ ꯁꯥꯔꯣꯏ꯫ ꯁꯤꯅ ꯑꯩꯈꯣꯏꯒꯤ ꯃꯝꯃꯤꯉꯩꯗꯤ ꯎꯗꯦ꯫ ꯃꯤ ꯃꯣꯔꯣꯛ ꯆꯤꯛꯅꯤꯡꯉꯥꯏ ꯆꯤꯛꯎꯗꯨ꯫ ꯆꯥꯕ ꯍꯧꯔꯒꯦ ꯃꯌꯥꯝ꯫ ꯀꯩꯅꯣ ꯇꯧꯔꯛꯏꯁꯤꯗꯤ꯫ ꯑꯩꯒꯤꯅꯤꯅꯦ ꯁꯦ꯫ ꯑꯩꯒꯤ ꯈꯔ ꯑꯣꯚꯔ ꯑꯣꯏꯗ꯭ꯔꯣ? ꯅꯅꯥꯎꯕꯒꯤ ꯄꯤꯔꯤꯃꯤ꯫ ꯃꯄꯨ ꯑꯃ ꯑꯆꯧꯕꯗꯣ ꯆꯥꯒꯦ꯫ ꯇꯨꯝꯅꯤꯡꯉꯝꯕ? ꯍꯥꯞꯄꯒꯦ, ꯀꯩꯅꯣ ꯂꯩ꯫ ꯅꯣꯏ ꯑꯅꯤ ꯑꯝꯕꯧ ꯎꯗꯦ, ꯏꯃꯝ ꯃꯝꯃꯦ, ꯍꯥꯏꯗꯤ ꯃꯉꯥꯜꯗꯨꯅ꯫ ꯑꯩ ꯃꯨꯛꯕꯥꯡ ꯇꯧꯕ꯫ ꯅꯕꯧ, ꯍꯥꯎꯕ꯭ꯔꯣ? ꯍꯥꯎꯏ꯫ ꯉꯔꯥꯡ ꯅꯤꯕꯗ ꯆꯟꯆꯟꯇꯅꯤ ꯍꯥꯏꯗ꯭ꯔꯤꯁꯦ, ꯍꯜꯂꯁꯨ ꯌꯥꯅ꯫ ꯑꯇꯩꯗꯤ ꯂꯣꯏ ꯍꯥꯏ, ꯍꯜꯂꯁꯤ, ꯍꯜꯂꯁꯤ, ꯆꯟꯆꯟ ꯌꯥꯝ ꯄꯤꯖꯧ꯫ ꯑꯍꯨꯝꯃꯛ ꯍꯥꯏ꯫ ꯑꯍꯨꯝꯃꯛ ꯍꯥꯏ꯫ ꯆꯟꯆꯟꯇꯅꯤ ꯍꯥꯏꯗ꯭ꯔꯤꯕ꯫ ꯅꯣꯡꯃꯩꯗꯤ ꯌꯥꯝ ꯄꯤꯖꯧ꯫ ꯅꯣꯡꯃꯩꯗꯤꯅꯦ ꯆꯟꯆꯟ ꯃꯊꯟꯇ ꯄꯨꯔ ꯆꯠꯀꯅꯤ꯫ ꯑꯗꯨꯅꯤ ꯍꯥꯏꯗꯣ꯫ ꯑꯗꯨꯅꯤ ꯆꯟꯆꯟ ꯄꯥꯛꯊꯔ ꯆꯥꯏꯁꯦ ꯎꯗ꯭ꯔꯣ? ꯆꯟꯆꯟ, ꯅꯪ ꯂꯣꯏ ꯆꯥꯎ꯫ ꯑꯅꯤꯁꯤꯗ ꯍꯜꯂꯁꯤ, ꯍꯜꯂꯁꯤ ꯍꯥꯏꯅ, ꯋꯥꯔꯦ, ꯋꯥꯔꯦ ꯍꯥꯏꯅ꯫ ꯍꯥꯎꯕ꯭ꯔꯣ? ꯆꯥꯕꯗ ꯍꯥꯎꯕ꯭ꯔꯣ ꯅꯣꯏ ꯑꯅꯤ? ꯃꯣꯏ ꯑꯍꯨꯝ ꯍꯥꯏ꯫ ꯍꯥꯎꯏ꯫ ꯍꯜꯂꯁꯤ, ꯍꯜꯂꯁꯤ ꯍꯥꯏꯅ꯫ ꯍꯥꯏꯃꯤꯅꯦ꯫ ꯆꯪꯉꯨꯔꯣꯏꯁꯤ, ꯅꯤꯔꯣꯏꯁꯤ꯫ ꯃꯌꯥꯝ ꯅꯦꯜ ꯄꯣꯂꯤꯁ ꯇꯩꯔꯅꯤ, ꯑꯗꯨꯒ ꯖꯪꯁꯟꯗ ꯀꯥꯔ ꯅꯤꯕ ꯆꯠꯂꯅꯤ ꯍꯧꯖꯤꯛ ꯉꯥꯏꯍꯥꯛ ꯂꯩꯔ꯫ ꯊꯥꯔꯤꯃꯤ꯫ ꯑꯗꯨꯒ ꯏꯆꯟꯅꯨꯄꯤꯒ ꯇꯣꯝꯕꯤꯒ ꯏꯆꯟꯃꯟꯒ ꯀꯦꯔꯤ ꯏꯃꯨꯡꯗ꯫ ꯑꯩꯅ ꯁꯤꯒ ꯐꯦꯟ ꯇꯤꯛꯏ꯫ ꯁꯝꯁꯦ, ꯁꯝ ꯍꯥꯠꯇ꯭ꯔꯤ ꯍꯧꯖꯤꯛꯐꯥꯎ꯫ ꯑꯗꯣ ꯃꯌꯥꯝ ꯂꯣꯏꯁꯤꯟꯕ ꯂꯣꯏꯔ ꯌꯦꯡꯍꯜꯂꯛꯑꯒꯦ ꯃꯌꯥꯝ꯫ ꯀꯦꯕ ꯂꯣꯏꯔꯦ, ꯏꯆꯝ ꯆꯝꯅ ꯁꯨꯃꯥꯏꯅ ꯆꯠꯂꯅꯤ꯫ ꯅꯨꯡꯁꯥꯒ ꯁꯥꯕꯅꯦ, ꯑꯣꯂꯥꯡꯅ ꯑꯣꯂꯥꯡꯕꯅꯦ, ꯏꯆꯦꯃꯟ ꯂꯣꯏꯗ꯭ꯔꯤ꯫ ꯂꯤꯞꯁꯇꯤꯛ ꯇꯩꯔꯤ ꯃꯥ꯫ ꯌꯥꯝ ꯊꯤꯕ ꯂꯣꯏꯔꯕ꯫ ꯁꯤꯗ ꯀꯦꯁꯔ ꯑꯩꯗꯣ ꯈꯔ ꯏꯆꯝ ꯆꯝꯕꯗ ꯍꯥꯏꯔꯣ꯫ ꯐꯖꯩ ꯀꯩꯅꯣ, ꯑꯗꯨ ꯐꯖꯩ꯫ ꯌꯥꯔꯦ꯫ ꯑꯩ ꯕ꯭ꯔꯁ ꯂꯣꯏꯁꯤꯟꯕ ꯉꯥꯏꯔꯤꯅꯦ ꯑꯩꯈꯣꯏ ꯕꯦꯝꯅ꯫ ꯀꯩꯝ ꯇꯧꯗꯦ꯫ ꯅꯣꯏꯕꯨ ꯍꯧꯖꯤꯛꯐꯥꯎ ꯂꯣꯏꯗ꯭ꯔꯤ ꯀꯩꯒꯤꯅꯣ? ꯃꯌꯥꯝ ꯆꯠꯁꯤꯜꯂꯛꯑꯣ꯫ ꯌꯥꯔꯦ, ꯌꯥꯔꯦ꯫ ꯑꯗꯨꯅꯦ ꯆꯝꯃꯤ ꯐꯖꯩꯌꯦꯕꯀꯣ ꯅꯪ꯫ ꯐꯣꯇꯣ ꯅꯝꯃꯒ ꯌꯦꯡꯉꯣ, ꯐꯖꯗ꯭ꯔꯥ ꯌꯦꯡꯉꯣ꯫ ꯐꯖꯗ꯭ꯔꯥ ꯌꯦꯡꯉꯣ꯫ ꯅꯝꯃꯤꯟꯅꯧ ꯅꯕꯥꯅꯤ꯫ ꯑꯝꯇ ꯅꯝꯃꯤꯟꯅꯧ꯫ ꯐꯖꯗ꯭ꯔꯥ ꯌꯦꯡꯉꯣ, ꯑꯝꯇ ꯌꯦꯡꯉꯣ꯫ ꯉꯥꯏꯈꯣꯅꯦ, ꯂꯥꯛꯑꯣꯅꯦ꯫ ꯑꯩꯈꯣꯏ ꯊꯣꯛꯑꯦ꯫ ꯁꯤ ꯑꯩꯈꯣꯏ ꯀꯌꯥ, ꯃꯤ ꯀꯌꯥꯕ? ꯑꯃ, ꯑꯅꯤ, ꯑꯍꯨꯝ, ꯃꯔꯤ, ꯃꯉꯥ꯫ ꯃꯤ ꯃꯉꯥ꯫ ꯀꯩꯅꯣ ꯒꯦꯠꯀꯁꯦ ꯑꯣꯟꯅ ꯇꯩꯅ ꯍꯥꯡꯉꯤꯁꯤꯅ? ꯉꯁꯤꯗꯤ ꯌꯥꯝ ꯂꯥꯡꯅꯔꯣꯏꯗ꯭ꯔꯣ ꯈꯪꯗꯦ꯫ ꯉꯔꯥꯡꯅ ꯍꯦꯟꯈ꯭ꯔ ꯃꯥꯜꯂꯦ꯫ ꯂꯥꯛꯑꯒ ꯋꯥꯅ ꯐꯝꯃꯦ ꯑꯩꯈꯣꯏ ꯁꯤꯗ꯫ ꯁꯤꯗ ꯑꯅꯤ ꯐꯝꯃꯦ, ꯑꯥꯗ ꯐꯝꯃꯤꯁꯦ ꯌꯦꯡꯉꯣ꯫ ꯑꯥꯗ ꯃꯤ ꯑꯍꯨꯝ ꯐꯝꯃꯦ꯫ ꯏꯆꯦꯃ, ꯅꯪ ꯂꯩ ꯆꯤꯟꯒꯅꯤ, ꯑꯗꯣ ꯐꯖ ꯐꯖꯕ ꯁꯥꯗꯦ ꯆꯤꯜꯂꯨꯅ꯫ ꯂꯩ ꯆꯤꯟꯒꯅꯤ ꯑꯗꯣ ꯀꯥꯏ꯫ ꯗꯥꯏꯔꯦꯛ ꯃꯃꯤꯡ ꯀꯥ ꯍꯥꯏꯅꯤ꯫ ꯃꯁꯤꯒꯤꯁꯤꯅꯅꯦ, ꯑꯩꯈꯣꯏ ꯃꯥꯗꯩ ꯊꯥꯒꯠꯂꯛꯑꯅꯤꯁꯦ꯫ ꯊꯥꯒꯠꯂꯛꯑꯣ, ꯑꯩ ꯌꯦꯡꯒꯦ꯫ ꯊꯥꯒꯠꯂꯛꯀꯦ꯫ ꯅꯪ ꯌꯦꯡꯉꯨ꯫ ꯅꯁꯥ ꯌꯥꯎꯕ꯭ꯔꯣ ꯌꯦꯡꯅꯤꯡꯗꯔꯣ? ꯌꯥꯎꯍꯜꯂꯨꯅꯦ꯫ ꯌꯥꯎꯍꯜꯂꯨꯅꯦ꯫ ꯀꯔꯤꯒꯤ ꯑꯅꯤ ꯍꯪꯉꯛꯏꯅꯣ? ꯐꯝꯗ꯭ꯔꯦ ꯑꯩꯈꯣꯏꯗꯤ꯫ ꯍꯌꯦꯡ ꯐꯝꯒꯅꯤ꯫ ꯖय ꯍꯣꯔꯤ꯫ ꯐꯣꯇꯣꯒ ꯅꯝꯃꯨꯅꯨ ꯏꯕꯦꯝꯃ, ꯉꯁꯤ ꯗꯤꯑꯦ ꯂꯣꯏ ꯂꯩꯔꯤꯃꯤ꯫ ꯅꯣꯡꯉꯥꯟꯕꯩ ꯌꯥꯎꯁꯪꯅꯦꯅ ꯑꯃꯨꯛ ꯇꯧꯁꯟ, ꯕꯣꯟ ꯕꯟꯗ꯭ꯔꯥꯅꯦꯅ ꯑꯃꯨꯛ ꯇꯧꯁꯟꯗꯅ꯫ ꯐꯥꯒꯤ ꯅꯠꯇꯦ, ꯅꯣꯏ ꯄꯩꯁꯥ ꯀꯥꯞꯄ ꯌꯥꯗ꯭ꯔꯣ? ꯑꯩꯈꯣꯏꯒꯤꯗꯨꯁꯨ ꯅꯣꯏ ꯌꯥꯎꯔꯕꯣ? ꯀꯩꯅꯣꯗꯤ ꯑꯩꯈꯣꯏ ꯂꯧꯊꯣꯛ꯫ ꯖꯩꯅꯔꯦ, ꯖꯩꯅꯔꯦ꯫ ꯐꯖꯔꯦ ꯃꯣꯏ꯫ ꯅꯣꯏꯅ ꯍꯦꯜꯂꯤꯅꯦ ꯐꯖꯕꯁꯦ꯫ ꯃꯣꯏ ꯖꯩꯅꯔꯦ꯫ ꯈꯨꯐꯖꯕꯅꯤ ꯀꯩꯅꯣꯅꯦ꯫ ꯖꯩꯅꯔꯦ, ꯖꯩꯅꯔꯦ꯫ ꯆꯠꯂꯣ, ꯆꯠꯂꯣ꯫ ꯍꯨꯏꯁꯤꯅ ꯈꯣꯡꯕ ꯈꯨꯈꯣꯡꯁꯦ ꯌꯦꯡꯉꯣꯕ꯫ ꯖꯨꯕꯥ ꯀꯨꯁꯨꯝ ꯑꯆꯧꯕ ꯀꯅꯥ ꯊꯦꯠꯅꯤꯡꯒꯦ? ꯀꯥꯏ ꯌꯦꯡꯒꯦ? ꯆꯦꯃꯟꯅ ꯃꯦꯝ ꯁꯥꯍꯦꯕꯁꯦ ꯊꯦꯠꯀꯅꯤ ꯍꯥꯏ꯫ ꯐꯖꯅ ꯐꯝꯅ ꯂꯩꯊꯣꯛꯈ꯭ꯔꯦ꯫ ꯁꯦ ꯊꯦꯠꯂꯣ, ꯃꯦꯝ ꯁꯥꯍꯦꯕꯇꯣ ꯀꯗꯣꯝ ꯊꯦꯠꯇꯣꯏꯅꯣ? ꯅꯤꯡꯗ ꯁꯤꯒ ꯊꯦꯠꯂꯨ, ꯁꯦ ꯊꯦꯠꯂꯨ꯫ ꯌꯦꯡꯉꯦ꯫ ꯐꯖꯔꯦ꯫ ꯏꯆꯦ, ꯆꯦ ꯃꯟ ꯌꯦꯡꯉꯦ꯫ ꯐꯖꯩꯅꯦ꯫ ꯏꯆꯦ, ꯅꯪ ꯊꯦꯠꯇ꯭ꯔꯕꯣ? ꯃꯦꯝꯁꯥꯍꯦꯕ ꯂꯩꯅꯦ ꯍꯥꯏ, ꯃꯦꯝꯁꯥꯍꯦꯕ ꯑꯣꯏꯅꯕ ꯈꯔ ꯊꯦꯠꯄꯤꯌꯣ꯫ ꯇꯨ, ꯁꯤ ꯆꯔꯥꯁꯦ ꯁꯅꯥꯅ꯫ ꯑꯁ, ꯃꯅꯝ ꯅꯨꯡꯁꯤꯗꯅ ꯀꯣꯏꯇꯥꯟ ꯇꯥꯟꯅꯔꯛꯇꯅ ꯇꯣꯛꯑꯔꯅꯤ꯫ ꯇꯣꯛꯑꯔꯅꯤꯗꯣ, ꯅꯤꯌꯥꯏꯗꯣ꯫ ꯐꯖꯩꯅꯦ, ꯈꯨꯐꯖ ꯑꯃ ꯏꯆꯦ ꯅꯪ꯫ ꯉꯥꯏꯈꯣ꯫ ꯑꯇꯩꯁꯨ ꯑꯃꯈꯛ ꯊꯦꯠꯄꯤꯔꯛꯑꯣ, ꯖꯒꯥ ꯂꯩ꯫ ꯌꯥꯏ, ꯌꯥꯏ, ꯌꯥꯏ꯫ ꯌꯥꯔꯦ, ꯅꯪ ꯃꯥ ꯁꯦꯠꯂꯣꯏꯗꯅ꯫ ꯌꯥꯎꯁꯪ ꯚꯤꯈꯥꯅꯤ ꯂꯥꯛꯅꯤ, ꯂꯩ ꯑꯃꯃꯝ ꯂꯣꯏ ꯍꯦꯛ ꯍꯦꯛ ꯄꯨꯅꯔꯦ꯫ ꯂꯩꯒ ꯌꯥꯎꯗ꯭ꯔꯦ ꯑꯩꯅ꯫ ꯀꯩꯒꯤ? ꯑꯁ, ꯇꯣꯝꯕꯤ, ꯅꯪꯗꯤ ꯅꯩꯔꯦꯕꯣ꯫ ꯅꯪꯗꯤ ꯃꯆꯨ ꯃꯆꯨꯅꯤ꯫ ꯉꯥꯏꯈꯣ, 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 ꯌꯥꯔꯦ꯫ ꯉꯥꯏꯈꯣ꯫ ꯌꯥꯝ ꯐꯖꯔꯦ꯫ ꯆꯠꯁꯤ ꯂꯥꯛꯑꯣ꯫ ꯂꯩ ꯐꯖꯅ ꯁꯥꯠꯂꯦ ꯃꯣꯏꯗꯤꯀꯣ꯫ ꯂꯩ ꯃꯌꯥꯝ ꯊꯥꯏ, ꯐꯖ ꯐꯖꯕ꯫ ꯑꯅꯤꯈꯛ? ꯑꯃꯈꯛ? ꯑꯗꯨꯒ ꯉꯁꯥꯏ ꯉꯔꯥꯡꯗ ꯚꯤꯈꯥꯅꯤ ꯂꯥꯛꯄꯗꯣ? ꯂꯥꯛꯄꯒ? ꯑꯩꯅ ꯐꯖꯔꯦ, 20, 20, 20꯫ 20 ꯍꯟꯗꯣꯔꯛꯑꯣ꯫ 30 ꯈꯛ ꯄꯤꯔꯛꯑꯣ꯫ ꯚꯤꯈꯥꯅꯤ ꯂꯥꯛꯑꯒ ꯏꯃꯨꯡꯗꯒ ꯆꯪꯅ, ꯀꯩꯅꯣ, ꯀꯔꯤ ꯍꯥꯏ? ꯃꯤꯡꯁꯦꯟꯒ ꯌꯦꯡꯅꯔꯤ꯫ ꯀ꯭ꯋꯥ ꯆꯥꯗꯩ ꯇꯧꯔꯤ ꯑꯩꯈꯣꯏ ꯅꯤꯕꯤꯒ꯫ ꯑꯩꯗꯤ ꯐꯝꯃ ꯌꯥꯅꯤ, ꯐꯝꯃ꯫ ꯁꯤꯗ ꯃꯧ꯫ ꯑꯩꯅ ꯃꯤꯡꯒꯧ ꯆꯥꯎꯋꯦꯕ, ꯑꯗꯨꯒꯤꯅꯦꯕ꯫ ꯅꯪꯅ? ꯁꯨꯇꯤ ꯂꯥꯛꯑꯒꯦꯔꯣ ꯅꯪꯁꯨ? ꯑꯣ꯫ ꯍꯣꯏ, ꯀ꯭ꯋꯥ ꯆꯥꯈꯣ꯫ ꯔꯨꯝ ꯃꯔꯥꯡ ꯀꯥꯏꯗ꯭ꯔꯥꯀꯣ? ꯑꯗꯨꯅꯦ ꯑꯩꯅ ꯍꯥꯏꯕ ꯚꯤꯈꯥꯅꯤ ꯂꯥꯛꯑꯒ ꯃꯤ ꯌꯨꯝꯗꯒ ꯆꯪ꯫ ꯍꯥꯞ ꯌꯥꯏ꯫ ꯅꯥꯒꯥ ꯐꯨꯜ ꯂꯥꯛꯀꯦꯔꯣ ꯍꯧꯖꯤꯛ? ꯀꯩ, ꯑꯩ ꯃꯇꯦꯛ ꯑꯃ꯫ ꯀꯩꯅꯣ ꯍꯥꯏꯁꯤꯕꯣ? ꯅꯣꯏꯁꯦ ꯚꯤꯗꯤꯑꯣꯗꯗꯤ ꯌꯥꯝꯅ ꯎꯕ ꯑꯩꯅ ꯈꯜꯂꯤꯕ, ꯑꯁ, ꯅꯣꯏ ꯃꯑꯣꯡꯁꯦ ꯅꯨꯡꯗꯤ ꯅꯨꯡꯉꯥꯏ꯫ ꯑꯩ ꯐꯖꯅ ꯅꯨꯡꯁꯤꯅꯅ ꯂꯩꯅꯩꯌꯦꯕꯀꯣ꯫ ꯑꯩꯅꯕꯨ ꯏꯊꯟꯇꯅꯤꯅ ꯀꯅꯥꯝꯁꯨ ꯋꯥꯔꯤ ꯁꯥꯟꯅꯅꯤꯡꯉꯥꯏ ꯂꯩꯇꯦ꯫ ꯑꯣ, ꯑꯩꯈꯣꯏ ꯃꯧ ꯑꯃ ꯂꯥꯛꯑꯦ, ꯅꯨꯡꯉꯥꯏꯔꯅꯤ꯫ ꯀꯩ ꯍꯥꯏꯕ? ꯅꯅꯦꯝꯕꯣꯛ ꯂꯩꯔꯒꯗꯤ ꯃꯅꯥꯛꯇ ꯃꯧ ꯑꯃ ꯂꯥꯛꯏ ꯍꯥꯏꯗꯨꯗꯤ꯫ ꯁꯤꯡꯒꯤꯕꯣꯟꯗꯨꯁꯨ ꯑꯩꯈꯣꯏ ꯌꯥꯝ ꯊꯣꯛꯅꯗꯦ, ꯍꯥꯏꯗꯤ ꯃꯊꯧ ꯇꯥꯏ꯫ ꯍꯥꯏꯅꯦ, ꯃꯊꯧ ꯇꯥꯔꯒꯗꯤ ꯌꯨꯝ ꯑꯃ ꯇꯣꯉꯥꯟꯕ, ꯇꯣꯉꯥꯟ ꯂꯥꯛꯑꯒ ꯑꯩꯒꯤ ꯁꯕꯁꯀ꯭ꯔꯥꯏꯕꯔ ꯑꯃ ꯐꯪꯉꯦ ꯑꯗꯣ꯫ ꯂꯩꯔꯦ꯫ ꯀꯃꯦꯟꯒꯗꯣ ꯈꯔ ꯈꯔ ꯇꯧꯁꯜꯂꯣ ꯑꯗꯨꯗꯤ꯫ ꯂꯩꯍꯧꯔꯣ, ꯕꯥꯏ ꯕꯥꯏ꯫ ꯍꯣꯏ, ꯍꯣꯏ꯫ ꯂꯝꯕꯤꯁꯦ ꯐꯖꯗ꯭ꯔꯥ ꯌꯦꯡꯉꯣ꯫ ꯈꯪꯉꯤꯅꯦ, ꯇꯥꯏꯅꯦ꯫ ꯅꯣꯏ ꯌꯥꯝ ꯐꯖꯔꯤꯅꯦ ꯂꯥꯛꯏꯗꯣ꯫ ꯃꯦꯀꯞ ꯃꯜꯂꯦ ꯍꯥꯏꯗꯨꯅꯦ꯫ ꯀꯩꯒꯤꯅꯣ ꯍꯥꯏꯗꯤ ꯋꯥꯅꯔꯝꯃꯤꯅ꯫ ꯊꯧꯔꯣ ꯌꯦꯡꯒꯦ꯫ ꯂꯥꯛꯑꯣ꯫ ꯊꯧꯔꯣ꯫ ꯊꯧꯔꯣ, ꯁꯥꯏꯀꯜ ꯊꯧꯔꯣ꯫ ꯂꯩꯁꯥꯕꯤ꯫ ꯃꯤ ꯌꯥꯝꯗꯦ, ꯕꯖꯥꯔ ꯌꯥꯝ ꯆꯥꯗꯕꯖꯥꯠꯅꯤ꯫ ꯁꯤꯗ ꯌꯦꯡꯉꯣ꯫ ꯑꯣ꯫ ꯁꯤ ꯇꯦꯔꯥ ꯃꯃꯥꯡ ꯂꯩꯀꯥꯏꯒꯤ ꯏꯕꯣꯛ꯫ ꯇꯦꯔꯥ ꯃꯃꯥꯡ ꯂꯩꯀꯥꯏꯒꯤ꯫ ꯑꯩꯅꯗꯤ ꯃꯄꯥꯟ ꯊꯣꯛꯇ꯭ꯔꯕꯅꯤꯅ ꯈꯪꯗ꯭ꯔꯦ, ꯕꯦꯝꯃ꯫ ꯃꯝꯃꯦ ꯌꯦꯡꯉꯣ꯫ ꯃꯝꯃꯦ꯫ ꯃꯝꯃꯦ꯫ ꯅꯣꯡ ꯍꯥꯏꯊꯔꯛꯑꯕ꯫ ꯌꯥꯝꯃꯛꯇ꯭ꯔꯦꯗ꯫ ꯅꯛꯁꯜꯂꯦ꯫ ꯌꯨꯝꯗ ꯍꯜꯂꯦ꯫ ꯋꯥꯅꯔꯃꯤꯅ ꯀꯔꯤ ꯃꯥꯟꯒꯦ ꯌꯦꯡꯉꯣ ꯃꯁꯛꯁꯤꯡꯁꯦ꯫ ꯃꯝꯃꯤ꯫ ꯑꯃꯝꯕꯁꯦ ꯀꯗꯣꯝꯗ ꯐꯥꯎꯔꯤꯅꯣ ꯈꯪꯗ꯭ꯔꯦ꯫ ꯍꯣꯏ ꯃꯥ꯫ ꯂꯥꯏꯁꯪ ꯁꯥꯔꯦ꯫ ꯐꯖꯕꯅ ꯂꯣꯏꯔꯦ ꯃꯣꯏ ꯂꯥꯏꯁꯪ꯫ ꯍꯔꯤ ꯕꯣꯂꯥ, ꯖꯦ ꯍꯣꯔꯤ꯫ ꯑꯗꯨꯒꯤꯗꯣ ꯐꯝꯃꯤꯗꯣ ꯅꯣꯏ ꯑꯅꯤ꯫ ꯏꯆꯦꯃꯟꯒ ꯇꯣꯝꯕꯤꯒ ꯐꯝꯈꯔꯦ꯫ ꯏꯆꯦꯁꯨ ꯐꯝꯈꯔꯦ꯫ ꯅꯤꯕꯤ ꯐꯝꯃꯣꯏꯗ꯭ꯔꯣ? ꯅꯤꯕꯤ ꯁꯨꯡꯐꯝ ꯐꯝꯗꯦ, ꯋꯥꯕ꯭ꯔꯥ ꯈꯪꯗꯦ꯫ ꯑꯗꯨꯅꯦ ꯑꯗꯣ꯫ ꯍꯣꯏ, ꯃꯤꯀꯞ ꯊꯣꯛꯑꯣꯏꯗꯣꯏꯅꯦ꯫ ꯅꯣꯡ ꯆꯨꯔꯗꯤ ꯅꯨꯡꯉꯥꯏꯅꯤꯕꯣ ꯉꯁꯤꯀꯣ꯫ ꯇꯨꯝꯕ ꯅꯨꯡꯉꯥꯏꯗꯣꯏꯅꯤ꯫ ꯅꯣꯡ ꯇꯥꯕ ꯃꯇꯝ ꯑꯣꯏꯔꯦ꯫ ꯅꯣꯡ ꯆꯨꯔ ꯇꯨꯝ ꯅꯨꯡꯉꯥꯏ꯫ ꯅꯨꯡꯉꯥꯏꯗꯣꯏꯅꯤ꯫ ꯂꯥꯏꯠꯁꯦ ꯉꯥꯟꯕ ꯐꯖꯕꯅꯦ꯫ ꯉꯥꯟꯕꯁꯦ ꯐꯖꯔꯤꯕ꯫ ꯊꯥꯅꯤ꯫ ꯃꯟꯗꯤꯔꯁꯦ ꯐꯖꯕꯅ ꯂꯣꯏꯔꯦ꯫ ꯀꯌꯥꯝ ꯐꯖꯩ ꯍꯧꯖꯤꯛꯀꯤꯗꯣ꯫ ꯐꯖꯕ꯫ ꯄꯨꯡꯉꯥꯟ ꯉꯥꯜꯂꯤꯕ ꯂꯥꯏꯠꯇꯣ꯫ ꯀꯥꯏ, ꯍꯣꯏꯅꯦ꯫ ꯂꯥꯏꯠꯁꯦ ꯉꯥꯜꯂꯝꯃꯤ꯫ ꯅꯠꯇ꯭ꯔꯥ? ꯂꯣꯏꯔꯦ꯫ ꯂꯣꯏꯔꯦ, ꯃꯣꯏ ꯌꯨꯝꯅ ꯂꯣꯏꯔꯦ꯫ ꯎꯄꯨ ꯁꯣ ꯕꯣꯛꯁꯅꯤ꯫ ꯌꯧꯔꯒꯅꯦ ꯑꯩ ꯍꯥꯏꯗꯣꯏꯅꯦ, ꯕꯤꯈꯥ ꯅꯤꯕ ꯂꯣꯏꯔꯦ꯫ ꯂꯣꯏꯔꯦꯅ꯫ ꯃꯌꯥꯝ ꯄꯩꯁꯥ, ꯍꯧꯖꯤꯛ ꯄꯩꯁꯥ ꯃꯁꯤꯡ ꯊꯤꯅꯗꯣꯔꯤ꯫ ꯆꯤꯡꯁꯤꯜꯂꯨ, ꯏꯆꯦ꯫ ꯌꯥꯝꯃꯟꯗꯅ ꯉꯥꯏꯈꯣꯁꯦ, ꯑꯩ ꯍꯧꯒꯠꯈ꯭ꯔꯒꯦꯁꯦ꯫ ꯁꯣꯝ ꯆꯤꯡꯁꯤꯜꯂꯨ꯫ ꯍꯣꯏ, ꯃꯥ꯫ ꯑꯩꯈꯣꯏ ꯍꯟꯗꯛ ꯆꯥꯕ ꯋꯥꯕꯅ ꯂꯣꯏꯔꯦ꯫ ꯆꯕꯤ ꯑꯇꯣꯞꯄ ꯀꯩꯝꯇ? ꯍꯥꯀꯨꯝꯅ ꯍꯦꯟꯒꯗꯧ ꯃꯥꯜꯂꯤ꯫ ꯑꯇꯩ ꯌꯥꯎꯗ꯭ꯔꯦꯀꯣ? ꯌꯥꯎꯗꯦ꯫ ꯐꯣꯟꯗꯦ꯫ 20 ꯆꯠꯄꯤ꯫ ꯄꯥꯏꯔꯝꯃꯨ꯫ ꯑꯗꯨꯅ ꯅꯨꯡꯉꯥꯏꯕꯅꯤ꯫ 50 ꯆꯠꯄꯤ, 50 ꯆꯠꯄꯤ ꯇꯣꯡꯉꯥꯜꯂꯦ꯫ ꯆꯅꯤ ꯌꯥꯝꯗꯕꯅꯤ꯫ ꯁꯦ, ꯅꯪ, ꯀꯅꯥꯅꯣꯝ ꯄꯥꯏꯔꯛꯎꯁꯦ ꯃꯊꯛꯇꯒꯤ꯫ ꯃꯤ ꯑꯍꯨꯝ ꯆꯪꯉꯦ ꯄꯨꯊꯣꯛꯑꯣ꯫ ꯅꯪ ꯈꯔ ꯅꯠꯇ꯭ꯔꯣ? One, two, three. ꯎꯕ꯭ꯔꯣ? ꯂꯩꯇꯦꯅꯦ, ꯃꯃꯥ꯫ ꯑꯩꯒꯤ ꯀꯩꯅꯣ ꯆꯧꯕꯤ ꯂꯩꯇꯦꯅꯦ꯫ ꯀꯔꯤ ꯄꯣꯠꯅꯣ? Power bank? Power bank ꯑꯩꯉꯣꯟꯗ ꯄꯨꯁꯜꯂꯛꯇꯦ, ꯑꯩꯅ ꯄꯨꯁꯜꯂꯛꯇꯦꯗꯅ꯫ ꯈꯪꯗꯦ ꯑꯩ ꯄꯥꯋꯔ ꯕꯦꯡ꯫ ꯐꯤꯒ ꯍꯣꯡꯗꯣꯛꯇ꯭ꯔꯤꯌꯦ ꯑꯩꯈꯣꯏ꯫ 50ꯅ 50ꯒꯤ, ꯑꯗꯨꯗꯩꯗꯤ ꯀꯩꯅꯣꯅ 20ꯅ 20ꯒꯤ, 10ꯅ 10ꯒꯤ ꯇꯧꯋꯦ꯫ ꯑꯝꯇ ꯂꯩꯁꯦ, ꯄꯨꯕꯤꯔꯣ ꯐꯣꯟꯗꯣ꯫ ꯍꯧꯖꯤꯛꯇ ꯐꯪꯅꯔꯤꯕꯤꯗꯣ꯫ ꯍꯧꯖꯤꯛꯇ꯫ ꯀꯩ ꯄꯣꯠ? ꯃꯨꯝꯕꯥꯏꯁꯦ꯫ ꯉꯁꯥꯏꯈꯩ ꯐꯪꯗꯦ, ꯃꯧꯍꯟꯒꯤ ꯐꯣꯟ ꯄꯥꯏ꯫ ꯐꯪꯗꯦ ꯍꯥꯏꯗꯤꯅꯦ, ꯃꯣꯏ ꯃꯗꯨꯒꯤ ꯋꯥꯈꯜ ꯈꯟꯗꯦ꯫ ꯄꯨꯈ꯭ꯔꯦ ꯍꯥꯏ ꯂꯩꯔꯤꯃꯦꯕ꯫ ꯍꯧꯖꯤꯛꯇ ꯐꯪꯅꯔꯤ, ꯃꯄꯥ ꯐꯣꯟ ꯇꯧꯔꯛꯑꯦ꯫ ꯐꯣꯟ ꯇꯧꯔꯛꯇ꯭ꯔꯗꯤ ꯈꯪꯉꯣꯏ꯫ ꯍꯧꯖꯤꯛꯇ ꯁꯥꯟꯅꯔꯤꯃꯦ, ꯍꯧꯖꯤꯛꯇ ꯄꯨꯁꯜꯂꯛꯏ꯫ ꯀꯩꯅꯣꯅꯦ, ꯀꯩꯅꯣꯅꯦ, ꯐꯃꯨꯡ ꯑꯅꯤꯁꯤꯒ ꯏꯃꯥꯏ ꯄꯦꯝꯃ, ꯏꯃꯥꯏ ꯄꯦꯝꯃ, ꯏꯃꯥꯏ ꯄꯦꯝꯃ꯫ ꯂꯨꯄꯥ 10꯫ ꯑꯩ ꯃꯊꯧ ꯇꯥꯏ꯫ ꯃꯥ ꯃꯊꯧ ꯇꯥꯏ ꯀꯥꯏ꯫ ꯂꯥꯎꯅꯦ꯫ ꯑꯆꯥꯄꯣꯠ ꯂꯩꯌꯣ, ꯆꯥꯎꯒꯦ꯫ ꯑꯩꯈꯣꯏꯐꯥꯎ ꯀꯔꯤꯝ ꯆꯥꯔꯛꯇꯦ꯫ ꯁꯦꯡꯉꯦ ꯍꯥꯏꯁꯦ ꯍꯥꯏꯕ ꯅꯠꯇ꯭ꯔꯥ? ꯀꯔꯤꯝ ꯆꯥꯔꯛꯇꯦ꯫ ꯑꯩ ꯈꯔ ꯗꯨꯀꯥꯟꯗ ꯆꯪꯒꯦ꯫ ꯑꯉꯥꯡ ꯑꯍꯨꯝꯁꯤꯗꯤꯅꯦ, ꯍꯩ ꯃꯍꯤ ꯂꯩꯗꯅ, ꯃꯍꯩ ꯃꯔꯤ, ꯃꯔꯤꯈꯛ ꯂꯩꯗꯅ ꯃꯄꯨ ꯑꯃ ꯄꯤꯊꯛꯑꯦ ꯈꯪꯕ꯭ꯔꯥ? ꯏꯁꯄ꯭ꯔꯤꯡꯗ ꯏꯁꯄ꯭ꯔꯤꯡ꯫ ꯏꯁꯄ꯭ꯔꯤꯡꯗꯣ ꯑꯃꯃꯝ꯫ ꯑꯗꯩ ꯑꯃꯨꯛ ꯄꯨꯡꯗꯣꯟ ꯃꯊꯛ ꯀꯥꯈꯠꯀꯅꯤ꯫ ꯎꯄꯥꯏ ꯂꯩꯇꯅꯅꯦ ꯑꯆꯥꯔ ꯄꯨꯊꯣꯡ ꯄꯤꯖꯅꯤ꯫ ꯀꯣꯛꯀ ꯆꯤꯛꯏꯕꯣ ꯑꯩ ꯍꯥꯏꯁꯤꯅꯦ꯫ ꯀꯅꯥ ꯀꯅꯥ ꯍꯥꯄꯛꯏꯅꯣ ꯁꯦ? ꯁꯦ ꯀꯅꯥ ꯍꯥꯄꯛꯏ ꯍꯥꯏꯌꯣ? ꯆꯪꯉꯦ꯫ ꯂꯨꯄꯥ 50 ꯄꯥꯏꯁꯤꯜꯂꯒ ꯐꯥꯎꯖꯩ꯫ ꯁꯤ ꯑꯉꯥꯡꯁꯤꯡꯅꯅꯦ ꯄꯦꯟꯕꯖꯥꯠꯅꯤ꯫ ꯂꯨꯄꯥ 700 ꯂꯩꯔꯦ꯫ ꯁꯦ, ꯅꯨꯡꯁꯤꯠꯅ ꯍꯨꯝꯈꯤꯅꯤ, ꯄꯥꯏꯌꯨ꯫ 50 ꯆꯠꯄꯤꯗꯣ ꯍꯥꯞꯄ꯭ꯔꯣ, 700ꯇꯨꯒ꯫ 400, 500꯫ ꯁꯦ, ꯁꯦ, ꯁꯦ꯫ 700ꯇꯨꯒ 500ꯗꯣ ꯀꯌꯥꯅꯣ ꯌꯦꯡꯉꯣ꯫ ꯊꯤꯔꯕꯣ? 50꯫ 100꯫ ꯑꯗꯨꯗꯤ 900꯫ 30꯫ ꯀꯅꯥ ꯀꯅꯥ ꯌꯨꯝꯗ ꯆꯠꯂꯦ? 2000 ꯐꯥꯏ꯫ 70꯫ 2000 ꯍꯦꯜꯂꯤ꯫ 2000 ꯁꯨꯔꯦ꯫ 2000꯫ ꯑꯗꯣ ꯁꯣꯝꯗ ꯀꯌꯥ ꯁꯨꯔꯦ? ꯍꯥ? ꯇꯧ, ꯇꯧ꯫ ꯄꯄꯥ, ꯄꯄꯥ, ꯂꯣꯡꯉꯕꯁꯦ꯫ 100, 110꯫ 2110꯫ 2110꯫ 2110꯫ 2000꯫ 2110꯫ ꯀꯩꯅꯣꯅ ꯍꯥꯏꯔꯣ, ꯐꯅ ꯑꯗꯨꯝ ꯐꯪꯉꯤꯅꯦ꯫ ꯐꯪꯉꯦ꯫ ꯃꯅꯤꯅꯦ, ꯃꯤꯉꯣꯟꯗꯩ ꯆꯥꯝꯃꯤꯅꯦ꯫ ꯅꯣꯏ ꯑꯃꯨꯛ ꯊꯤꯔꯣ꯫ 2110꯫ ꯃꯌꯥꯝ 2110 ꯐꯪꯉꯦ ꯑꯩꯈꯣꯏ ꯚꯤꯈꯥ ꯅꯤꯕꯒꯤ꯫ ꯑꯗꯣ ꯚꯟꯇ꯭ꯔꯥ ꯆꯥꯅꯔꯅꯤ꯫ ꯑꯗꯣ ꯃꯅꯤꯡꯗ ꯂꯥꯡ ꯂꯩꯔꯝꯃꯦ꯫ ꯑꯩꯅ ꯆꯥꯛꯄꯤꯔꯒ ꯊꯥꯒꯦ ꯇꯧꯔꯒ ꯅꯪ ꯂꯥꯛꯇꯦ꯫ ꯑꯁꯤꯅ ꯀꯩ ꯆꯥꯟꯅꯗꯣꯏꯅꯣ? ꯍꯥꯏꯅꯔꯣ, ꯍꯥꯏꯅꯔꯣ꯫ ꯍꯜꯂꯣ, ꯕꯥꯏ ꯕꯥꯏ꯫ ꯕꯥꯏ ꯕꯥꯏ꯫ ꯚꯟꯗ꯭ꯔꯥ ꯆꯥꯕꯗ ꯑꯃꯨꯛ ꯎꯅꯔꯁꯤꯀꯣ꯫ ꯅꯣꯡ ꯆꯨ ꯃꯥꯜꯂꯦ꯫ ꯍꯥꯏꯗꯣ꯫ ꯍꯣꯏ, ꯍꯣꯏ꯫ ꯖꯤꯅꯥ, ꯕꯥꯏ ꯕꯥꯏ, ꯍꯌꯦꯡ ꯎꯅꯁꯤꯀꯣ꯫ ꯑꯗꯣ ꯈꯣꯔꯣꯁ ꯇꯧꯕꯩ ꯄꯩꯁꯥꯗꯤ? ꯈꯣꯔꯣꯁ ꯇꯧꯕ, ꯑꯩꯈꯣꯏ ꯑꯗꯨꯝ ꯈꯣꯔꯣꯁ ꯇꯧꯔꯛꯇꯣꯔꯝꯃꯦ꯫ ꯃꯣꯏ ꯂꯥꯛꯑꯒ, ꯃꯣꯏ ꯅꯣꯏ ꯆꯠꯂꯒ꯫ ꯆꯠꯂꯣ, ꯆꯠꯂꯣ꯫ ꯑꯣꯏ, ꯅꯪꯒꯤ ꯂꯩꯗꯣ ꯀꯦꯟꯗ꯭ꯔꯤ, ꯑꯩꯗꯤ ꯀꯦꯟꯈꯔꯦ꯫ ꯑꯩꯅ ꯐꯖꯅ ꯊꯦꯠꯄꯤꯔꯛꯑꯃꯤꯅ ꯂꯩꯗꯣ꯫ ꯆꯠꯂꯣꯀꯣ꯫ ꯐꯖꯅ ꯊꯦꯠꯄꯤꯔꯝꯃꯤ ꯑꯩꯅ꯫ ꯆꯥꯛ ꯆꯥꯎ ꯍꯜꯂꯨꯔꯣ꯫ ꯍꯦꯔꯣ, ꯊꯦꯠꯂꯛꯏꯅꯦ ꯍꯥꯏꯌꯨ꯫ ꯂꯩꯍꯧꯔꯦ꯫ ꯆꯥꯛ ꯊꯣꯡꯒꯦ꯫ ꯆꯠꯈꯔꯦ꯫ ꯑꯩꯈꯣꯏꯁꯨ ꯆꯥꯛ ꯊꯣꯡꯅꯕ ꯇꯧꯔꯒꯦ꯫ ꯋꯥꯔꯦ꯫ ꯆꯥꯛ ꯆꯥꯊꯣꯛꯑ ꯇꯨꯝꯃꯅꯤ꯫ ꯆꯥꯛ ꯊꯣꯡꯉꯅꯤ ꯃꯌꯥꯝ꯫ ꯀꯩ ꯍꯤꯟꯖꯥꯡ ꯊꯣꯡꯗꯣꯏꯅꯣ ꯈꯪꯗꯦ꯫ ꯚꯤꯗꯤꯑꯣꯁꯤꯁꯨ ꯁꯥꯡꯃꯟꯈ꯭ꯔꯅꯤ, ꯊꯝꯃꯒꯦ꯫ ꯂꯣꯏꯁꯤꯜꯂꯒꯦ ꯁ꯭ꯋꯥꯏꯁꯤꯒ ꯚꯤꯗꯤꯑꯣꯁꯦ꯫ ꯕꯥꯏ ꯕꯥꯏ꯫ ꯋꯥꯔꯦ, ꯈ꯭ꯋꯥꯡꯒ ꯅꯥꯕꯅ ꯂꯣꯏꯔꯦ꯫